ꯗꯕꯜ ꯏꯟꯖꯤꯟꯒꯤ ꯂꯩꯉꯥꯛ ꯏꯟꯖꯤꯟ ꯁ꯭ꯇꯥꯔꯠ ꯍꯧꯗ꯭ꯔꯦ, ꯄ꯭ꯔꯖꯥ ꯃꯤꯌꯥꯝ ꯌꯥꯝꯅ ꯋꯥꯅꯔꯦ꯫ ꯃꯄꯤꯊꯦꯜ ꯗꯥꯝꯗ ꯂꯩꯔꯤꯕ ꯈꯨꯟꯖꯥꯁꯤꯡ ꯈꯝ ꯊꯦꯡꯅ ꯋꯥꯔꯦ, ꯗꯥꯝ ꯑꯁꯤ ꯊꯨꯒꯥꯏꯕꯤꯔꯣ, ꯍꯥꯟꯅꯒꯨꯝꯅ ꯍꯤꯡꯖꯔꯒꯦ ꯍꯥꯏꯅ Mapithel Dam Affected Headman Chief and Elders Organizationꯒꯤ chairman M ꯉꯔꯥꯟꯃꯤꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯄꯥꯡꯊꯣꯛꯄ ꯄꯥꯎꯒꯤ ꯃꯤꯐꯝ ꯑꯃꯗ ꯉꯔꯥꯟꯃꯤꯅ ꯃꯈꯥ ꯇꯥꯔꯗꯨꯅ ꯍꯥꯏ, ꯏꯪ ꯁꯣꯛ 1972ꯗꯒꯤ ꯍꯧꯅ ꯁꯦꯝꯒꯠꯄ ꯍꯧꯔꯒ ꯃꯄꯤꯊꯦꯜ ꯗꯥꯝ ꯑꯁꯤ ꯀꯨꯝꯖꯥ 2020 ꯗꯤꯁꯦꯝꯕꯔ ꯊꯥꯗ ꯂꯣꯏꯁꯤꯟꯈꯤꯕꯅꯤ꯫ ꯃꯄꯤꯊꯦꯜ ꯗꯥꯝ ꯑꯁꯤ ꯁꯥꯔꯕꯗꯤ ꯈꯨꯟꯖꯥꯁꯤꯡꯗ ꯀꯥꯟꯅꯕ ꯀꯌꯥ ꯄꯤꯒꯅꯤ ꯍꯥꯏꯅ ꯃꯇꯝ ꯃꯇꯝꯒꯤ ꯑꯣꯏꯅ ꯂꯩꯉꯥꯛ ꯄꯥꯏꯔꯝꯂꯤꯕ ꯆꯤꯐ ꯃꯤꯅꯤꯁꯇꯔ ꯑꯃꯗꯤ ꯋꯥꯇꯔ ꯔꯤꯁꯣꯔꯁꯦꯁ ꯃꯤꯅꯤꯁꯇꯔ ꯀꯌꯥꯅ ꯍꯥꯏꯈ꯭ꯔꯕꯁꯨ, ꯉꯁꯤ ꯐꯥꯎꯕꯗ ꯊꯕꯛ ꯊꯧꯔꯝꯁꯤꯡ ꯃꯄꯨꯡ ꯐꯥꯅ ꯄꯥꯏꯈꯠꯄꯤꯗꯕꯅ ꯈꯨꯟꯖꯥꯁꯤꯡ ꯈꯝ ꯊꯦꯡꯅ ꯑꯋꯥꯕ ꯑꯣꯏꯔꯦ꯫ ꯗꯥꯝ ꯑꯁꯤ ꯁꯥꯗ꯭ꯔꯤꯉꯩ ꯉꯜꯂꯤꯉꯩ ꯃꯇꯝꯗ ꯂꯩꯉꯥꯛꯀꯤ ꯆꯥꯛꯊꯨꯡ ꯑꯃꯠꯇ ꯂꯧꯗꯅ ꯆꯥꯅ ꯊꯛꯅꯕ ꯋꯥꯠꯇꯅ ꯅꯨꯡꯉꯥꯏꯅ ꯂꯩꯔꯝꯕ ꯑꯗꯨ ꯍꯧꯖꯤꯛꯇꯤ ꯂꯧꯎ ꯁꯤꯡꯎ, ꯎꯍꯩ ꯋꯥꯍꯩ ꯊꯥꯐꯝ ꯈꯛꯇ ꯅꯠꯇꯅ ꯁꯥ ꯌꯦꯟ ꯂꯣꯏꯖꯔꯝꯕꯁꯤꯡ ꯑꯋꯥꯠꯄꯅ ꯄꯤꯛ ꯊꯜꯂꯦ꯫ ꯃꯁꯤꯗꯁꯨ ꯅꯠꯇꯅ ꯂꯟ ꯊꯨꯝ ꯀꯌꯥ ꯏꯁꯤꯡ ꯊꯨꯝꯖꯤꯟꯈꯤꯕꯅ ꯈꯨꯟꯖꯥꯁꯤꯡ ꯑꯋꯥꯕ ꯀꯌꯥ ꯃꯥꯌꯣꯛꯅꯔꯦ꯫ ꯂꯩꯉꯥꯛꯅ ꯈꯨꯟꯖꯥꯁꯤꯡꯗ ꯊꯥꯖꯅ ꯃꯥꯡ ꯇꯥꯛꯈꯤꯕꯁꯤꯡ ꯑꯁꯤꯒꯤ ꯀꯝꯄꯦꯟꯁꯦꯁꯟ ꯄꯤꯒꯅꯤ ꯍꯥꯏꯈꯤꯕꯁꯨ ꯃꯄꯨꯡ ꯐꯥꯅ ꯄꯤꯕꯤꯗ꯭ꯔꯦ꯫ ꯍꯧꯖꯤꯛ ꯄꯥꯜꯂꯤꯕ BJPꯒꯤ ꯗꯕꯜ ꯏꯟꯖꯤꯟ ꯂꯩꯉꯥꯛ ꯑꯁꯤ ꯏꯟꯖꯤꯟ ꯃꯊꯧ ꯇꯧꯗ꯭ꯔꯕꯅꯤꯅ ꯃꯄꯤꯊꯦꯜ ꯗꯥꯝ ꯑꯁꯤꯁꯨ ꯍꯥꯟꯅꯒꯨꯝꯅ ꯊꯝꯕꯤꯔꯣ, ꯈꯨꯟꯖꯥꯁꯤꯡ ꯍꯥꯟꯅꯒꯤ ꯄꯨꯟꯁꯤꯗ ꯍꯟꯖꯤꯟꯖꯔꯒꯦ ꯍꯥꯏꯅ ꯐꯣꯡꯗꯣꯔꯛꯈ꯭ꯔꯦ꯫ ꯑꯩꯈꯣꯏ ꯂꯥꯏꯐ ꯑꯦꯐꯦꯛꯇꯦꯠ, ꯗꯤꯁꯄ꯭ꯂꯦꯁ ꯃꯌꯥꯝꯁꯦ ꯑꯩꯈꯣꯏꯁꯦ ꯈꯥꯡꯗ ꯉꯥꯎꯕꯒ ꯆꯞ ꯃꯥꯟꯅꯈ꯭ꯔꯦ꯫ ꯂꯦꯟ ꯂꯩꯇꯕꯅꯤꯅ habitation, agriculture land, horticulture land, standing property, ꯑꯗꯨ ꯍꯦꯟꯊꯣꯛꯅ ꯑꯦꯅꯤꯃꯦꯜ, ꯑꯩꯈꯣꯏ ꯍꯁꯕꯦꯟꯗ꯭ꯔꯤꯒꯤ ꯍꯦꯕꯤꯇꯦꯁꯟ ꯃꯌꯥꯝꯁꯦ ꯀꯝꯄ꯭ꯂꯤꯠ ꯁꯕꯃꯔꯖ ꯇꯧꯈ꯭ꯔꯕꯅꯤꯅ ꯑꯩꯈꯣꯏꯒꯤ ꯄꯕ꯭ꯂꯤꯛ ꯃꯌꯥꯝꯁꯦ ꯌꯥꯝ ꯋꯥꯔꯦ꯫ ꯑꯗꯨꯅ ꯑꯩꯈꯣꯏꯒꯤ 2020ꯒꯤ ꯗꯤꯁꯦꯝꯕꯔ ꯇꯥꯡ 4ꯗ ꯑꯦꯒ꯭ꯔꯤꯃꯦꯟ, ꯂꯥꯁ ꯑꯦꯒ꯭ꯔꯤꯃꯦꯟ ꯑꯃ ꯇꯧꯕꯅꯤ꯫ ꯆꯦꯗꯨ ꯂꯣꯏ ꯌꯥꯎꯕꯅꯤ꯫ ꯃꯁꯦ ꯐꯨꯜꯐꯤꯜ ꯇꯧꯗ꯭ꯔꯦ꯫ ꯃꯁꯦ ꯈꯤꯇꯪ ꯏꯝꯄ꯭ꯂꯤꯃꯦꯟ ꯇꯧꯔꯒ 90%, 95%ꯗꯤ ꯏꯝꯄ꯭ꯂꯤꯃꯦꯟ ꯇꯧꯗ꯭ꯔꯕꯅꯤꯅ ꯑꯩꯈꯣꯏ ꯃꯄꯤꯊꯦꯜ ꯗꯥꯝꯁꯦ ꯑꯩꯈꯣꯏꯅ ꯃꯁꯤ ꯗꯤꯁꯃꯦꯟꯇꯜ ꯇꯧꯔꯣ, ꯔꯤꯃꯨꯚ ꯇꯧꯔꯣ ꯍꯥꯏꯅ ꯑꯩꯈꯣꯏ ꯆꯦ ꯊꯥꯔꯦ꯫ ꯂꯥꯁ ꯄꯥꯔꯠꯇ ꯌꯥꯎꯕꯅꯤ ꯑꯩꯈꯣꯏꯅ ꯄ꯭ꯔꯦꯁ ꯔꯤꯂꯤꯁ ꯇꯧꯕꯗꯨꯗ꯫ ꯑꯗꯨꯅ ꯑꯩꯈꯣꯏꯒꯤ ꯏꯆꯤꯟ ꯏꯅꯥꯎ ꯄ꯭ꯔꯦꯁ, ꯃꯤꯗꯤꯌꯥ, ꯑꯗꯨꯒ ꯑꯩꯈꯣꯏꯒꯤ ꯄ꯭ꯔꯤꯟ ꯃꯤꯗꯤꯌꯥ ꯃꯌꯥꯝꯅ ꯃꯁꯤ ꯐꯖꯅ ꯐꯣꯡꯕꯤꯌꯨ꯫ ꯃꯅꯤꯄꯨꯔꯒꯤ ꯒꯚꯔꯟꯃꯦꯟ, ꯗꯕꯜ ꯏꯟꯖꯤꯟ ꯒꯚꯔꯟꯃꯦꯟꯁꯦ ꯁ꯭ꯇꯥꯔ ꯇꯧꯗ꯭ꯔꯦ꯫ ꯄꯕ꯭ꯂꯤꯛ ꯌꯥꯝ ꯌꯥꯝ ꯋꯥꯔꯦ꯫ ꯑꯗꯨꯅ ꯗꯥꯝꯁꯦ ꯊꯨꯅ ꯊꯨꯒꯥꯏꯕꯤꯔꯣ, ꯑꯩꯈꯣꯏ ꯍꯥꯟꯅꯒꯨꯝꯅ ꯍꯤꯡꯉꯒꯦ ꯁꯤꯅꯤ꯫